की पंखई लेते हैं वारे ऐदी खांबंगंद्रे नंबु उदबादा ꯑꯩꯅꯗꯤ ꯀꯌꯥꯗ ꯋꯥꯅ ꯊꯤꯔꯨꯔꯤꯕ ꯑꯗꯨꯒ ꯃꯖꯥꯏꯕꯦꯝꯃꯗꯤ ꯃꯐꯝꯁꯤꯗ ꯋꯥꯈꯜ ꯂꯤꯁꯥꯡ ꯊꯥꯔꯝꯃꯤꯕ ꯑꯣꯏꯔꯦ ꯑꯩꯕꯨꯗꯤ ꯀꯔꯤꯒꯤ ꯊꯤꯔꯨꯔꯤꯕ ꯅꯨꯡꯉꯥꯏꯕ ꯄꯥꯎ ꯑꯃ ꯄꯣꯔꯛꯄꯅꯤꯗ ꯍꯧꯖꯤꯛꯇ ꯑꯃꯨꯛ ꯀꯔꯤ ꯄꯥꯎ ꯏꯅꯤꯡꯊꯧꯅ ꯅꯪꯒꯤ ꯑꯋꯥꯕꯗꯣ ꯀꯣꯛꯅꯕ ꯍꯥꯏꯅ ꯍꯦꯟꯕꯗꯣ ꯍꯌꯦꯡꯗꯒꯤ ꯀꯣꯅꯨꯡ ꯀꯥꯔꯛꯑꯣ ꯍꯥꯏꯈ꯭ꯔꯦ ꯃꯥꯕꯣ ꯍꯌꯦꯡꯗꯒꯤ ꯀꯔꯤꯒꯤꯗꯃꯛ ꯀꯣꯅꯨꯡꯗꯗꯤ ꯃꯖꯥꯏꯕꯦꯝꯃꯕꯨ ꯉꯥꯛꯄꯤ ꯁꯦꯟꯕꯤꯅꯕꯅꯦ ꯇꯁꯦꯡꯅ ꯃꯥꯅꯕꯨ ꯌꯥꯔꯕꯣ ꯏꯅꯤꯡꯊꯧꯒꯤ ꯌꯥꯊꯪꯅꯦ ꯑꯗꯨꯒꯤ ꯁꯔꯨꯛ ꯋꯥꯈꯜ ꯂꯥꯏꯃꯟꯁꯤꯡꯗꯣ ꯊꯥꯗꯣꯛꯈ꯭ꯔꯣ ꯅꯈꯨꯠ ꯆꯜꯂꯕ ꯀꯥꯟꯁꯤꯗꯗꯤ ꯅꯪꯒꯤ ꯑꯄꯥꯝꯕ ꯑꯅꯤꯡꯕ ꯃꯈꯥ ꯑꯗꯨꯝ ꯆꯠꯊꯔꯣ ꯑꯩ ꯆꯠꯂꯦ ꯀꯔꯤꯒꯤꯅꯣ ꯗꯨꯛ ꯃꯨꯟꯅ ꯌꯦꯡꯂꯤꯗꯨꯅ ꯆꯦꯆꯦ ꯐꯝꯃꯣ ꯀꯩ ꯏꯟꯁꯥꯡ ꯃꯜꯂꯤꯅꯣ ꯄꯦꯔꯨꯛ ꯃꯜꯂꯝꯕꯅꯦ ꯏꯆꯦ ꯑꯗꯨꯗꯤ ꯑꯩꯈꯣꯏꯁꯨ ꯌꯥꯎꯒꯦ ꯌꯥꯎꯋꯣ ꯅꯪ ꯍꯥꯏꯌꯣ ꯇꯜꯂꯤ ꯅꯪ ꯍꯥꯏꯌꯣ ꯅꯪ ꯍꯥꯏꯌꯣ ꯅꯪ ꯍꯥꯏꯌꯣ ꯅꯪ ꯍꯥꯏꯌꯣ ꯅꯪ ꯍꯥꯏꯌꯣ ꯆꯦ ꯇꯥꯍꯦꯝꯕꯗꯣ ꯅꯤꯡꯊꯧꯅ ꯃꯆꯥꯅꯨꯄꯤꯕꯨ ꯁꯦꯟꯅꯍꯜꯂꯦ ꯍꯥꯏꯌꯦ ꯅꯪꯅ ꯍꯥꯏꯔꯤꯗꯨꯕꯨ ꯑꯁꯦꯡꯕꯔꯅꯦ ꯇꯥꯍꯦꯟꯕꯗꯣ ꯅꯤꯡꯊꯧꯒꯤ ꯃꯌꯨꯝꯗ ꯅꯨꯡꯇꯤꯒꯤ ꯆꯠꯂꯦ ꯍꯥꯏꯌꯦ ꯏꯆꯦ ꯑꯩꯈꯣꯏ ꯑꯃꯨꯛ ꯆꯠꯂꯒꯦ ꯃꯖꯥꯏꯕꯦꯝꯃ ꯑꯩ ꯂꯥꯛꯆꯔꯦ ꯂꯤꯡꯖꯦꯜ ꯃꯍꯥꯛ ꯍꯧꯖꯤꯛ ꯐꯥꯎꯕ ꯂꯥꯛꯇ꯭ꯔꯤꯁꯤꯕꯨ ꯀꯩꯗꯧꯔꯕꯅꯣ ꯅꯪꯕꯨ ꯈꯪꯕ꯭ꯔꯥ ꯋꯥꯕꯤꯒꯅꯨ ꯃꯖꯥꯏꯕꯦꯝꯃ ꯏꯅꯤꯡꯊꯧꯒꯤ ꯌꯥꯊꯪꯅꯤ ꯁꯣꯏꯗꯅ ꯂꯥꯛꯀꯅꯤ ꯈꯪꯗ꯭ꯔꯦ ꯂꯤꯡꯖꯦꯜ ꯉꯁꯤ ꯑꯩꯒꯤ ꯊꯃꯣꯏꯅꯨꯡꯗ ꯆꯣꯡꯂꯤꯕ ꯃꯤꯍꯨꯜ ꯑꯁꯦ ꯃꯍꯧꯁꯥꯒ ꯃꯥꯟꯅꯗꯅ ꯆꯣꯡꯕꯒꯨꯝ ꯇꯧꯏ ꯑꯗꯨꯒ ꯀꯔꯤꯒꯨꯝꯕꯗꯁꯨ ꯑꯩꯒꯤ ꯍꯛꯆꯥꯡ ꯄꯨꯝꯕꯁꯤꯁꯨ ꯐꯥꯖꯤꯟ ꯄꯨꯟꯁꯤꯟꯕꯒꯨꯝ ꯏꯄꯪ ꯄꯪꯖꯜꯂꯤ
ꯄꯨꯛꯅꯤꯡ ꯍꯨꯅ ꯐꯖꯔꯤꯕ ꯑꯩꯒꯤ ꯄꯨꯟꯁꯤꯗ ꯃꯐꯝ ꯑꯁꯤꯒꯤ ꯐꯖꯕꯁꯦ ꯑꯃꯨꯛꯇꯁꯨ ꯎꯈꯤꯗ꯭ꯔꯤ ꯀꯅꯥꯒꯤ ꯂꯩꯅꯣ ꯑꯗꯨꯕꯣ ꯅꯪꯒꯤꯅꯦ ꯑꯩꯒꯤ ꯀꯩꯗꯧꯅꯕ ꯑꯁꯤꯐꯥꯎ ꯈꯪꯗ ꯃꯥꯜꯂꯤꯅꯦ ꯐꯖꯗꯦꯗ ꯉꯁꯤ ꯑꯩꯅ ꯃꯐꯝ ꯑꯁꯤꯒꯤ ꯐꯖꯕꯁꯤ ꯎꯔꯒ ꯑꯩꯒꯤ ꯊꯃꯣꯏꯗ ꯑꯁꯨꯛ ꯌꯥꯝꯅ ꯃꯈꯥ ꯂꯥꯝꯂꯤꯕ ꯃꯁꯤꯒꯤ ꯃꯔꯝ ꯅꯪ ꯈꯪꯕ꯭ꯔꯥ? ꯀꯔꯤꯕꯨ ꯃꯆꯥꯏꯕꯦꯝꯃ? ꯑꯩꯒꯤ ꯃꯤꯡ ꯀꯨꯁꯨꯝ ꯀꯨꯁꯨꯝ ꯍꯥꯏꯅ ꯑꯗꯨꯝ ꯀꯧꯕꯤꯌꯨ ꯆꯠꯅꯕ ꯇꯧꯔꯁꯤꯔ ꯃꯆꯥꯏꯕꯦꯝꯃ? ꯑꯃꯨꯛꯁꯨ ꯃꯆꯥꯏꯕꯦꯝꯃ ꯀꯨꯁꯨꯝ ꯍꯥꯏꯅ ꯑꯗꯨꯝ ꯀꯧꯕꯤꯌꯨ ꯍꯥꯏꯔꯒ ꯃꯇꯝꯁꯤ ꯊꯦꯡꯂ ꯃꯥꯜꯂꯦ ꯆꯠꯅꯕ ꯇꯧꯁꯤ Hey! Namit chupagi machi masido ungdana laibaduna dine pukto thaloine hey yango namit se ayo khrabane nama sibiduna chiangdu thadabirakadro ngakho nang ngasi nongni se majai bi magi nakta su chatte kadai dagi chiang na chak thongdori bano hujik chiang leitri bane 이마 Kaubirakano! Imaga namta karigi imano! Ha! Kapsalok sa nabaduna di ka sukana roin hey! Nang sige na, kaday di gino kanatagino, ngam na ba sila mo? Ay tabagsat ke! Sus! Nama siya doon yung siyang agad na ibra na! Ha!